ꯉꯁꯤ ꯅꯨꯃꯤꯗꯥꯡ ꯋꯥꯏꯔꯝ ꯐꯣꯡꯈꯤꯕ ꯄꯥꯟꯗꯝ ꯄꯥꯎꯆꯦꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯔꯤ꯫ ꯑꯍꯥꯟꯕꯗ, ꯃꯣꯔꯦꯗ ꯂꯩꯕ ꯁ꯭ꯀꯨꯜꯁꯤꯡꯗ ꯃꯤꯇꯩ ꯃꯌꯦꯛ ꯇꯝꯕꯗ ꯑꯊꯤꯡꯕ ꯊꯝꯈꯤꯕꯗꯨ ꯑꯦꯛꯁꯟ ꯂꯧꯅꯕ ꯈꯪꯍꯟꯈ꯭ꯔꯦ, MLA Ibomcha. ꯏꯔꯥꯡ ꯍꯦꯛ ꯍꯧꯔꯛꯄꯗꯒꯤ ꯉꯁꯤ ꯐꯥꯎꯕ ꯀꯣꯡꯒ꯭ꯔꯦꯁꯅ ꯏꯔꯥꯡ ꯑꯁꯤꯒꯤ ꯅꯃꯥꯗ ꯄꯣꯂꯤꯇꯤꯛꯁ ꯇꯧꯔꯒ ꯂꯥꯛꯂꯤ꯫ ꯍꯤꯜ ꯇ꯭ꯔꯥꯏꯕꯦꯜ ꯀꯥꯎꯟꯁꯤꯜ ꯀꯧꯕ ꯂꯨꯞ ꯑꯃꯅ ꯃꯣꯔꯦꯗ ꯂꯩꯕ ꯁ꯭ꯀꯨꯜꯁꯤꯡꯗ ꯃꯤꯇꯩ ꯃꯌꯦꯛꯀꯤ ꯂꯥꯏꯔꯤꯛ ꯇꯝꯕꯗ ꯑꯊꯤꯡꯕ ꯊꯝꯈꯤꯕ ꯑꯗꯨ ꯆꯞ ꯆꯥꯕ ꯑꯦꯛꯁꯟ ꯂꯧꯈꯠꯅꯕ ꯃꯔꯤ ꯂꯩꯅꯕ ꯑꯣꯐꯤꯁꯤꯌꯦꯜꯁꯤꯡꯗ ꯂꯩꯉꯥꯛꯅ ꯈꯪꯍꯟꯈ꯭ꯔꯦ꯫ ꯑꯥꯏꯟ ꯀꯥꯏꯕ ꯊꯕꯛꯁꯤꯡ ꯂꯩꯉꯥꯛꯅ ꯌꯦꯡꯗꯨꯅ ꯂꯩꯔꯣꯏ ꯍꯥꯏꯅ BJP ꯁ꯭ꯄꯣꯛꯁꯄꯔꯁꯟ MLA Kh ꯏꯕꯣꯝꯆꯥꯅ ꯐꯣꯡꯗꯣꯛꯈ꯭ꯔꯦ꯫ ꯉꯁꯤ ꯅꯨꯡꯊꯤꯜ ꯅꯤꯇꯦꯄꯥꯠ ꯆꯨꯊꯦꯛꯇ ꯂꯩꯕ ꯊꯝꯕꯥꯜ ꯁꯪꯂꯦꯟꯗ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯍꯥꯏ, ꯁ꯭ꯇꯦꯠ ꯑꯁꯤꯗ ꯂꯣꯒꯤ ꯋꯥꯡꯃꯗ ꯊꯕꯛ ꯇꯧꯔꯛꯄꯁꯤꯡꯒꯤ ꯃꯊꯛꯇ ꯑꯀꯟꯕ ꯑꯦꯛꯁꯟ ꯂꯧꯈꯠꯀꯅꯤ꯫ ꯃꯤꯇꯩ ꯃꯌꯦꯛ ꯇꯝꯕ ꯌꯥꯔꯣꯏ ꯍꯥꯏꯔꯤꯕꯁꯤꯒꯤ ꯃꯇꯥꯡꯗ ꯆꯤꯐ ꯃꯤꯅꯤꯁꯇꯔꯒꯤ ꯃꯥꯏꯀꯩꯗꯒꯤ ꯆꯞ ꯆꯥꯕ ꯑꯦꯛꯁꯟ ꯂꯧꯈꯠꯅꯕ ꯃꯔꯤ ꯂꯩꯅꯕꯁꯤꯡꯗ ꯈꯪꯍꯟꯈ꯭ꯔꯦ ꯍꯥꯏꯈꯤ꯫ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯒꯤ ꯃꯇꯥꯡꯗ ꯀꯣꯡꯒ꯭ꯔꯦꯁ ꯄꯥꯔꯇꯤꯅ BJP ꯑꯃꯁꯨꯡ ꯄꯥꯜꯂꯤꯕ ꯂꯩꯉꯥꯛ ꯑꯁꯤꯗ ꯃꯔꯥꯜ ꯀꯌꯥ ꯁꯤꯔꯛꯄꯕꯨ ꯌꯥꯅꯤꯡꯗꯕ ꯐꯣꯡꯗꯣꯛꯂꯗꯨꯅ ꯃꯍꯥꯛꯅ ꯍꯥꯏ, ꯃꯅꯤꯄꯨꯔꯗ ꯏꯔꯥꯡ ꯊꯣꯛꯍꯜꯂꯤꯕ ꯑꯁꯤ ꯀꯨꯝꯖꯥ ꯏꯪ 1968 ꯏꯟꯗꯤꯔꯥ ꯒꯥꯟꯙꯤꯅ ꯄ꯭ꯔꯥꯏꯝ ꯃꯤꯅꯤꯁꯇꯔ ꯑꯣꯏꯔꯤꯉꯩ ꯀꯣꯡꯒ꯭ꯔꯦꯁ ꯂꯩꯉꯥꯛ ꯃꯇꯝꯗꯒꯤ ꯍꯧꯅ ꯃ꯭ꯌꯥꯟꯃꯥꯔꯔꯣꯝꯗꯒꯤ ꯆꯪꯁꯤꯜꯂꯛꯄ ꯃꯤꯇꯣꯞ ꯀꯌꯥꯕꯨ ꯂꯝꯗꯝ ꯑꯁꯤꯗ ꯄꯔꯃꯦꯅꯦꯟꯠ ꯁꯦꯇꯜꯃꯦꯟꯠ ꯄꯤꯗꯨꯅ ꯏꯂꯤꯒꯦꯜ ꯏꯃꯤꯒ꯭ꯔꯦꯟꯠꯁꯤꯡꯕꯨ ꯌꯣꯛꯈꯠꯇꯨꯅ ꯊꯝꯂꯝꯕꯗꯒꯤꯅꯤ꯫ ꯂꯣꯏꯅꯅ ꯏꯂꯤꯒꯦꯜ ꯏꯃꯤꯒ꯭ꯔꯦꯟꯠꯁꯤꯡ ꯑꯗꯨꯅ ꯃꯔꯝ ꯑꯣꯏꯗꯨꯅ ꯆꯤꯡꯒꯤ ꯗꯤꯁꯇ꯭ꯔꯤꯛ ꯈꯔꯗ ꯑꯦꯕꯅꯣꯔꯃꯦꯜ ꯄꯣꯄꯨꯂꯦꯁꯟ ꯒ꯭ꯔꯣꯊ ꯂꯥꯛꯍꯟꯈꯤꯕꯅꯤ꯫ ꯎꯃꯪ ꯀꯣꯛꯊꯣꯛꯇꯨꯅ ꯄꯣꯄꯤ ꯄ꯭ꯂꯥꯟꯇꯦꯁꯟ ꯇꯧꯔꯛꯈꯤꯕꯅꯤ꯫ ꯃꯔꯝ ꯑꯗꯨꯅ ꯄꯣꯂꯤꯇꯤꯀꯦꯜꯒꯤ ꯈꯦꯠꯅꯕ ꯊꯝꯗꯅ ꯂꯩꯕꯥꯛꯅ ꯍꯦꯟꯅ ꯂꯨꯏ ꯍꯥꯏꯕꯒꯤ ꯋꯥꯈꯜꯂꯣꯟꯗ ꯏꯔꯥꯡ ꯑꯁꯤꯒꯤ ꯍꯧꯔꯛꯐꯝ ꯑꯃꯗꯤ ꯀꯣꯔ ꯏꯁꯨ ꯅꯩꯅꯗꯨꯅ ꯁꯣꯂꯨꯁꯟ ꯄꯨꯔꯛꯅꯕ ꯍꯣꯠꯅꯃꯤꯟꯅꯁꯤ꯫ ꯊꯣꯛꯂꯤꯕ ꯏꯔꯥꯡ ꯑꯁꯤꯗ ꯑꯃꯅ ꯑꯃꯗ ꯃꯔꯥꯜ ꯊꯥꯡꯖꯤꯟꯕꯒꯤ ꯊꯕꯛ ꯑꯁꯤ ꯃꯈꯥ ꯇꯥꯅ ꯇꯧꯍꯟꯅꯤꯡꯗꯦ꯫ ꯀꯣꯡꯒ꯭ꯔꯦꯁ ꯄꯥꯔꯇꯤꯗ ꯂꯩꯔꯤꯕꯁꯤꯡ ꯂꯩꯉꯥꯛ ꯁꯥꯁꯟꯒꯤ ꯁꯤꯁꯇꯦꯝ ꯅꯤꯡꯊꯤꯅ ꯈꯪꯂꯕ ꯉꯥꯛꯇꯅ ꯑꯌꯥꯝꯕꯅꯤ꯫ ꯏꯔꯥꯡ ꯑꯁꯤ ꯍꯦꯛ ꯍꯧꯔꯛꯄꯗꯒꯤ ꯉꯁꯤ ꯐꯥꯎꯕꯗ ꯀꯣꯡꯒ꯭ꯔꯦꯁꯅ ꯃꯈꯣꯏꯒꯤ ꯄꯣꯂꯤꯇꯤꯀꯦꯜꯒꯤ ꯈꯨꯗꯣꯡꯆꯥꯕ ꯂꯧꯅꯕ ꯄꯣꯂꯤꯇꯤꯛꯁ ꯇꯧꯔꯒ ꯂꯩꯔꯤ꯫ ꯍꯧꯖꯤꯛ ꯏꯔꯥꯡ ꯈꯔ ꯅꯦꯝꯊꯔꯛꯂꯕꯁꯤꯗꯁꯨ ꯀꯣꯡꯒ꯭ꯔꯦꯁ ꯄꯥꯔꯇꯤꯅ ꯄꯣꯂꯤꯇꯤꯀꯦꯜꯒꯤ ꯈꯨꯗꯣꯡꯆꯥꯕ ꯂꯧꯅꯕ ꯍꯣꯠꯅꯕꯒꯤ ꯃꯊꯛꯇ prime minister Modi, union home minister Amit Shah ꯑꯃꯗꯤ ꯆꯤꯐ ꯃꯤꯅꯤꯁꯇꯔ ꯕꯤꯔꯦꯟꯗ ꯌꯨꯝꯐꯝ ꯌꯥꯎꯗꯕ ꯃꯔꯥꯜ ꯀꯌꯥ ꯁꯤꯗꯨꯅ ꯄꯣꯂꯤꯇꯤꯛꯁ ꯇꯧꯔꯤ꯫ ꯃꯁꯤ ꯂꯥꯏꯕꯛ ꯊꯤꯕꯅꯤ꯫ ꯃꯁꯤꯒꯤ ꯃꯊꯛꯇ ꯃꯈꯣꯏꯅ ꯉꯥꯡꯊꯣꯛ ꯁꯛꯇꯣꯔꯛꯄꯁꯤꯡ ꯑꯁꯤ ꯑꯟꯄꯥꯔꯂꯥꯃꯦꯟꯇꯔꯤ ꯑꯣꯏꯕ ꯋꯥꯍꯩ ꯋꯥꯇꯥ ꯉꯥꯛꯇ ꯑꯣꯏ꯫ STꯒꯤ ꯃꯇꯥꯡꯗꯁꯨ ꯆꯤꯐ ꯃꯤꯅꯤꯁꯇꯔꯅ ꯉꯥꯡꯈꯤꯕ ꯋꯥꯐꯝ ꯑꯃꯕꯨ ꯂꯥꯟꯅ ꯋꯥꯍꯟꯊꯣꯛ ꯄꯤꯔꯒ ꯃꯤꯌꯥꯝꯕꯨ ꯂꯥꯟꯅ ꯂꯝꯖꯤꯡꯅꯕ ꯍꯣꯠꯅꯔꯤ꯫ ꯆꯤꯐ ꯃꯤꯅꯤꯁꯇꯔꯅ ꯍꯥꯏꯈꯤꯕꯗꯨꯗꯤ ꯃꯇꯝ ꯁꯥꯡꯅ ꯁꯦꯝ ꯁꯥꯔꯒ ꯂꯩꯔꯝꯕ ꯄꯣꯠꯁꯛ ꯑꯃ ST ꯗꯤꯃꯥꯟꯒ ꯃꯔꯤ ꯂꯩꯅꯅ ꯆꯠꯈꯤꯕ ꯔꯦꯂꯤ ꯅꯨꯃꯤꯠ ꯑꯗꯨꯗ ꯈꯨꯗꯣꯡꯆꯥꯕ ꯂꯧꯔꯒ ꯃꯈꯣꯏꯒꯤ ꯄꯥꯟꯗꯝ ꯑꯗꯨ ꯐꯪꯅꯕ ꯏꯔꯥꯡ ꯍꯧꯔꯛꯈꯤꯕꯅꯤ ꯍꯥꯏꯕꯅꯤ꯫ ꯃꯁꯤꯕꯨ ꯂꯥꯟꯅ ꯋꯥꯍꯟꯊꯣꯛ ꯄꯤꯔꯒ ꯃꯤꯌꯥꯝꯗ ꯂꯥꯟꯅ ꯎꯍꯟꯅꯅꯕ ꯍꯣꯠꯅꯕ ꯂꯥꯏꯕꯛ ꯊꯤꯕꯅꯤ꯫ ꯏꯁꯨ ꯑꯁꯤ ꯃꯔꯨ ꯑꯣꯏꯅ ꯀꯣꯡꯒ꯭ꯔꯦꯁꯅ ꯏꯂꯤꯒꯦꯜ ꯏꯃꯤꯒ꯭ꯔꯦꯟꯠꯁꯤꯡ ꯄꯔꯃꯥꯅꯦꯟꯠ ꯁꯦꯇꯜꯃꯦꯟꯠ ꯄꯤꯔꯨꯕꯗꯒꯤ ꯊꯣꯛꯂꯛꯄꯅꯤ꯫ ꯏꯕꯣꯕꯤꯅ ꯆꯤꯐ ꯃꯤꯅꯤꯁꯇꯔ ꯑꯣꯏꯕ ꯀꯣꯡꯒ꯭ꯔꯦꯁꯀꯤ ꯂꯩꯉꯥꯛ ꯃꯇꯝꯗ ꯀꯨꯝꯖꯥ ꯏꯪ 2005ꯗ ꯀꯨꯀꯤ ꯃꯤꯂꯤꯇꯦꯟꯠꯁꯤꯡꯒ ꯑꯁꯥꯝ ꯔꯥꯏꯐꯜꯁꯀ ꯁꯨ ꯇꯧꯅꯕ ꯃꯇꯝꯗ ꯀꯣꯡꯒ꯭ꯔꯦꯁꯅ ꯈꯪꯍꯧꯗꯦ ꯍꯥꯏꯔꯤꯕꯁꯤ ꯀꯔꯝꯕ ꯒ꯭ꯔꯥꯎꯟꯗ ꯍꯥꯏꯔꯤꯕꯅꯣ? ꯂꯩꯉꯥꯛ ꯑꯃ ꯍꯥꯏꯕꯁꯤ ꯁ꯭ꯇꯦꯠ ꯑꯗꯨꯒꯤ ꯃꯄꯨꯅꯤ꯫ ꯃꯄꯨꯅ ꯈꯪꯍꯧꯗꯕ ꯍꯥꯏꯕꯁꯤ ꯑꯉꯛꯄ ꯄꯨꯏ꯫ ꯃꯁꯤꯒꯤ ꯃꯇꯨꯡ ꯀꯨꯝꯖꯥ ꯏꯪ 2008ꯗꯒꯤ ꯃꯅꯤꯄꯨꯔ ꯂꯩꯉꯥꯛ, ꯏꯟꯗꯤꯌꯥ ꯂꯩꯉꯥꯛ ꯑꯃꯗꯤ ꯀꯨꯀꯤ ꯃꯤꯂꯤꯇꯦꯟꯠꯁꯤꯡꯒꯤ ꯃꯔꯛꯇ ꯇ꯭ꯔꯥꯏꯄꯥꯔꯇꯥꯏꯠ ꯇꯣꯛ ꯆꯠꯊꯕ ꯍꯧꯈꯤꯕꯅꯤ꯫ ꯁꯨ ꯇꯧꯕ ꯑꯁꯤꯗ ꯃꯣꯅꯤꯇꯔꯤꯡ ꯒ꯭ꯔꯨꯞ ꯂꯩꯔꯕꯁꯨ ꯃꯇꯝ ꯑꯗꯨꯗꯒꯤ ꯍꯧꯅ ꯃꯊꯧ ꯑꯃꯠꯇ ꯇꯧꯈꯤꯗꯦ꯫ ꯀꯨꯀꯤ ꯃꯤꯂꯤꯇꯦꯟꯠꯁꯤꯡ ꯑꯁꯤꯅ ꯐꯣꯡꯅ ꯍꯥꯏꯋꯦꯗ ꯑꯃꯗꯤ ꯃꯐꯝ ꯀꯌꯥꯗ ꯐꯣꯡꯅ ꯇꯦꯛꯁ ꯂꯧꯕꯒꯤ ꯊꯕꯛ ꯆꯠꯊꯗꯨꯅ ꯂꯥꯛꯈꯤ꯫ ꯃꯇꯝ ꯑꯗꯨꯗ ꯉꯝꯈꯩ ꯄꯔꯤꯡꯗ ꯀꯤꯂꯣꯃꯤꯇꯔ 16 ꯐꯥꯎꯕ ꯐ꯭ꯔꯤ ꯃꯨꯚꯃꯦꯟꯠ ꯔꯦꯖꯤꯝ ꯆꯠꯅꯕꯅ ꯃꯔꯝ ꯑꯣꯏꯔꯒ ꯏꯂꯤꯒꯦꯜ ꯏꯃꯤꯒ꯭ꯔꯦꯟꯠ ꯀꯌꯥ ꯆꯪꯂꯝꯒꯅꯤ ꯍꯥꯏꯕꯁꯤ ꯈꯟꯗꯨꯅ ꯌꯦꯡꯕ ꯆꯪꯏ꯫ ꯂꯣꯒꯤ ꯋꯥꯡꯃꯗ ꯗ꯭ꯔꯒ, ꯈꯨꯠꯂꯥꯏꯅꯆꯤꯡꯕ ꯀꯌꯥ ꯃꯅꯤꯡ ꯇꯝꯅ ꯄꯨꯊꯣꯛ ꯄꯨꯁꯤꯟ ꯇꯧꯕꯗ ꯀꯅꯥꯅ ꯌꯦꯡꯁꯤꯜꯂꯝꯒꯅꯤ ꯍꯥꯏꯕꯁꯤ ꯈꯪꯃꯤꯟꯅꯕ ꯆꯪꯏ꯫ ꯃꯔꯝ ꯀꯌꯥ ꯑꯁꯤꯅ ꯃꯔꯝ ꯑꯣꯏꯔꯒ ꯆꯨꯔꯆꯥꯟꯄꯨꯔ ꯌꯥꯎꯅ ꯀꯨꯀꯤ ꯐꯨꯔꯨꯞꯅ ꯈꯨꯟꯗꯥꯕ ꯃꯐꯝꯁꯤꯡꯗ ꯃꯤꯁꯤꯡ ꯈꯪꯍꯦꯟ ꯍꯦꯟꯒꯠꯂꯛꯈꯤꯕꯅꯤ꯫ ꯈꯨꯜ ꯀꯌꯥ ꯃꯁꯤꯡ ꯍꯦꯟꯒꯠꯂꯛꯈꯤꯕꯒ ꯂꯣꯏꯅꯅ ꯄꯣꯄꯤ ꯄꯥꯛ ꯁꯟꯅ ꯊꯥꯕ ꯍꯧꯔꯛꯈꯤꯕꯅꯤ꯫ ꯃꯊꯛꯇ ꯄꯟꯈ꯭ꯔꯤꯕꯁꯤꯡ ꯑꯁꯤꯅ ꯏꯔꯥꯡ ꯑꯁꯤꯒꯤ ꯍꯧꯔꯛꯐꯝꯅꯤ ꯍꯥꯏꯔꯗꯨꯅ ꯀꯣꯔ ꯏꯁꯨꯒꯤ ꯃꯇꯥꯡꯗ ꯄꯜꯂꯗꯨꯅ ꯃꯍꯥꯛꯅ ꯍꯥꯏ, ꯂꯩꯉꯥꯛ ꯑꯁꯤ ꯂꯥꯛꯄꯗꯒꯤ ꯃꯤꯇꯣꯞ ꯈꯟꯗꯣꯛꯇꯨꯅ ꯃꯁꯥꯒꯤ ꯃꯔꯝꯗ ꯍꯜꯍꯟꯈꯤꯅꯕ ꯊꯕꯛ ꯄꯥꯏꯈꯠꯄ ꯍꯧꯔꯛꯈꯤ꯫ ꯀꯦꯕꯤꯅꯦꯠ ꯁꯕ ꯀꯃꯤꯇꯤ ꯁꯦꯝꯗꯨꯅ ꯈꯨꯜ ꯈꯨꯜ ꯆꯪꯗꯨꯅ ꯃꯤꯇꯣꯞ ꯈꯟꯗꯣꯛꯄ ꯍꯧꯔꯛꯈꯤꯕꯅꯤ꯫ ꯀꯃꯤꯇꯤ ꯑꯁꯤꯒꯤ ꯆꯤꯌꯔꯃꯦꯟꯁꯨ ꯂꯦꯠꯄꯥꯎ ꯍꯥꯎꯀꯤꯞꯅ ꯑꯣꯏꯕꯅꯤ꯫ ꯃꯍꯥꯛꯅ ꯂꯨꯆꯤꯡꯂꯒ ꯃꯤꯇꯣꯞ ꯈꯟꯗꯣꯛꯄ ꯍꯧꯔꯛꯄꯗ ꯏꯂꯤꯒꯦꯜ ꯏꯃꯤꯒ꯭ꯔꯦꯟꯠ ꯀꯌꯥ ꯊꯦꯡꯅꯔꯛꯄꯗꯒꯤ ꯃꯈꯥ ꯇꯥꯅ ꯆꯪꯁꯤꯟꯕꯗ ꯃꯍꯥꯛ ꯌꯥꯔꯛꯈꯤꯗꯕꯅꯤ꯫ ꯑꯗꯨꯕꯨ ꯂꯦꯠꯄꯥꯎ ꯂꯩꯍꯧꯔꯕꯁꯨ ꯂꯦꯝꯍꯧꯔꯤꯕ ꯀꯃꯤꯇꯤꯒꯤ ꯃꯦꯝꯕꯔ ꯑꯅꯤꯅ ꯂꯨꯆꯤꯡꯗꯨꯅ ꯃꯈꯥ ꯆꯠꯊꯈꯤ꯫ ꯑꯗꯨꯒ ꯂꯩꯉꯥꯛꯇ ꯔꯤꯄꯣꯔꯠ ꯇꯧꯔꯛꯈꯤꯕꯅꯤ꯫ ꯂꯩꯉꯥꯛꯅ ꯃꯤꯌꯥꯝꯒꯤ ꯏꯟꯇꯔꯦꯁꯇ ꯊꯕꯛ ꯇꯧꯔꯛꯂꯤꯕ ꯀꯌꯥ ꯑꯁꯤꯕꯨ ꯄꯣꯂꯤꯇꯤꯀꯦꯜꯒꯤ ꯈꯨꯗꯣꯡꯆꯥꯕ ꯂꯧꯗꯨꯅ ꯃꯤꯌꯥꯝꯗ ꯂꯥꯟꯅ ꯎꯍꯟꯅꯅꯕ ꯍꯣꯠꯅꯔꯛꯄ ꯂꯥꯏꯕꯛ ꯊꯤꯕꯅꯤ꯫ ꯄꯥꯎꯒꯤ ꯃꯤꯐꯝ ꯑꯗꯨꯗ ꯁꯔꯨꯛ ꯌꯥꯈꯤꯕ BJPꯒꯤ ꯁ꯭ꯄꯣꯛꯁꯄꯔꯁꯟ ꯁꯨꯔꯦꯁ ꯀꯨꯃꯥꯔꯅ ꯍꯥꯏ, ꯆꯤꯐ ꯃꯤꯅꯤꯁꯇꯔꯅ ꯒꯣꯚꯔꯅꯔꯗ ꯍꯥꯏꯖ ꯅꯣꯟꯖꯔꯦ ꯍꯥꯏꯅ MP ꯕꯤꯃꯣꯜꯅ ꯐꯣꯡꯗꯣꯛꯈꯤꯕꯁꯤ ꯂꯥꯏꯕꯛ ꯊꯤꯕꯅꯤ꯫ ꯃꯅꯤꯄꯨꯔꯗ ꯊꯣꯛꯂꯤꯕ ꯏꯔꯥꯡ ꯑꯁꯤ ꯍꯧꯔꯛꯄ ꯃꯇꯝꯗꯒꯤ ꯑꯦꯛꯁꯇꯔꯅꯦꯜ ꯑꯦꯒ꯭ꯔꯦꯁꯟꯒꯤ ꯈꯨꯠ ꯌꯥꯎꯔꯦ ꯍꯥꯏꯕꯗꯒꯤ ꯆꯤꯐ ꯃꯤꯅꯤꯁꯇꯔꯒꯤ ꯌꯨꯅꯤꯐꯥꯏꯗ ꯀꯃꯥꯟ ꯂꯧꯊꯣꯛꯂꯒ ꯑꯅꯧꯕ ꯁꯦꯀ꯭ꯌꯨꯔꯤꯇꯤ ꯑꯦꯗꯚꯥꯏꯖꯔ ꯑꯃ ꯍꯥꯞꯇꯨꯅ ꯌꯨꯅꯤꯐꯥꯏꯗ ꯀꯃꯥꯟꯒꯤ ꯊꯧꯗꯥꯡ ꯑꯁꯤ ꯁꯤꯟꯅꯈ꯭ꯔꯕꯅꯤ ꯍꯥꯏꯕꯁꯤ MP ꯕꯤꯃꯣꯜꯅ ꯈꯪꯂꯝꯗꯕ ꯂꯥꯏꯕꯛ ꯊꯤꯕꯅꯤ꯫ ꯃꯅꯤꯄꯨꯔꯒꯤ MP ꯑꯅꯤꯅ ꯄꯥꯔꯂꯥꯃꯦꯟꯠꯇ ꯀꯔꯝꯕ ꯄꯨꯡꯐꯝꯗ ꯃꯅꯤꯄꯨꯔꯒꯤ ꯏꯔꯥꯡ ꯑꯁꯤꯒꯤ ꯀꯣꯔ ꯏꯁꯨ ꯄꯨꯈꯠꯈ꯭ꯔꯕꯒꯦ? ꯃꯅꯤꯄꯨꯔꯗꯒꯤ ꯆꯠꯈꯤꯕ ꯀꯣꯡꯒ꯭ꯔꯦꯁꯀꯤ MP ꯑꯅꯤ ꯑꯁꯤ ꯈ꯭ꯋꯥꯏꯗꯒꯤ ꯁꯣꯟꯕ ꯃꯁꯥꯒꯤ ꯁꯨꯃꯥꯡ ꯁꯤꯠꯇꯕ ꯃꯤꯒꯤ ꯁꯨꯃꯥꯡ ꯁꯤꯠꯄ MPꯅꯤ ꯍꯥꯏꯈꯤꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯃꯔꯣꯝꯗꯅ, MD arrest ꯐꯨꯔꯝꯕꯒꯤ ꯃꯥꯌꯣꯛꯇ ꯋꯥꯀꯠ ꯃꯤꯐꯝ ꯆꯠꯊꯈ꯭ꯔꯦ꯫ ꯃꯔꯝ ꯈꯪꯗ꯭ꯔꯤꯉꯩ ꯑꯇꯣꯞꯄ ꯐꯨꯔꯨꯞꯇ ꯇꯥꯏꯅꯕ ꯇꯣꯛꯄꯤꯌꯨ, UMPC꯫ ꯁꯛꯈꯪꯅꯕꯁꯤꯡꯅ ꯀ꯭ꯌꯥꯝꯒꯩ ꯃꯨꯁꯂꯤꯝ ꯑꯋꯥꯡ ꯂꯩꯀꯥꯏꯗꯒꯤ MD ꯑꯔꯤꯁ ꯈꯥꯟ, ꯆꯍꯤ 26, ꯑꯄꯣꯛꯄ ꯑꯖꯤꯖꯨꯔ ꯔꯍꯃꯟꯕꯨ ꯃꯈꯣꯡ ꯃꯈꯨꯠ ꯑꯃꯗꯤ ꯃꯆꯤꯟ ꯄꯨꯜꯂꯒ ꯐꯨꯔꯒ ꯍꯨꯟꯗꯣꯛꯂꯝꯕꯒꯤ ꯊꯧꯑꯣꯡ ꯌꯥꯅꯤꯡꯗꯦ꯫ ꯊꯧꯗꯣꯛ ꯑꯁꯤꯗ ꯆꯦꯟꯅꯕꯁꯤꯡ ꯑꯦꯛꯁꯟ ꯂꯧꯈꯠꯂꯨ꯫ ꯃꯤꯇꯩ ꯑꯃꯗꯤ ꯃꯤꯇꯩ ꯄꯥꯉꯜꯒꯤ ꯃꯔꯛꯇ ꯏꯔꯥꯡ ꯊꯣꯛꯅꯕ ꯁꯤꯜꯂꯤꯕꯁꯤꯡ ꯈꯨꯗꯛꯇ ꯇꯣꯛꯄꯤꯌꯨ ꯍꯥꯏꯅ ꯉꯁꯤ ꯀ꯭ꯌꯥꯝꯒꯩ ꯃꯨꯁꯂꯤꯝ ꯑꯋꯥꯡ ꯂꯩꯀꯥꯏ ꯊꯣꯡꯈꯣꯡꯗ ꯋꯥꯀꯠ ꯃꯤꯐꯝ ꯆꯠꯊꯈ꯭ꯔꯦ꯫ ꯃꯤꯇꯩ ꯑꯃꯗꯤ ꯃꯤꯇꯩ ꯄꯥꯉꯜꯒꯤ ꯃꯤꯑꯣꯏ ꯀꯌꯥꯅ ꯁꯔꯨꯛ ꯌꯥꯗꯨꯅ ꯆꯠꯊꯈꯤꯕ ꯋꯥꯀꯠ ꯃꯤꯐꯝ ꯑꯗꯨꯗ ꯌꯨꯅꯥꯏꯇꯦꯗ ꯃꯩꯇꯩ ꯄꯥꯉꯜ ꯀꯃꯤꯇꯤ, UMPCꯒꯤ ꯑꯦꯛꯖꯤꯀ꯭ꯌꯨꯇꯤꯚ ꯃꯦꯝꯕꯔ MD Ahmad ꯔꯥꯖꯥꯅ ꯍꯥꯏ, ꯀ꯭ꯌꯥꯝꯒꯩ ꯃꯨꯁꯂꯤꯝ ꯑꯋꯥꯡ ꯂꯩꯀꯥꯏꯗ ꯂꯩꯕ ꯑꯖꯤꯖꯨꯔ ꯔꯍꯃꯟꯒꯤ ꯃꯆꯥꯅꯨꯄꯥ MD ꯑꯔꯤꯁ ꯈꯥꯟꯕꯨ ꯁꯛꯈꯪꯅꯕꯁꯤꯡꯅ ꯐꯥꯈ꯭ꯔꯕ ꯃꯇꯨꯡ ꯃꯈꯣꯡ ꯃꯈꯨꯠ ꯑꯃꯗꯤ ꯃꯆꯤꯟ ꯄꯨꯟꯁꯤꯜꯂꯒ ꯇꯝꯊꯤꯅ ꯐꯨꯔꯒ ꯁꯤꯔꯦ ꯍꯥꯏꯗꯨꯅ ꯀ꯭ꯌꯥꯝꯒꯩ ꯃꯨꯁꯂꯤꯝ ꯃꯪ ꯃꯌꯥꯗ ꯍꯨꯟꯗꯣꯛꯂꯝꯕꯒꯤ ꯊꯧꯑꯣꯡ ꯑꯀꯟꯕ ꯃꯑꯣꯡꯗ ꯌꯥꯅꯤꯡꯗꯦ꯫ ꯃꯔꯝ ꯈꯪꯗ꯭ꯔꯤꯉꯩ ꯑꯇꯣꯞꯄ ꯐꯨꯔꯨꯞꯇ ꯇꯥꯏꯅꯕ ꯇꯣꯛꯄꯤꯌꯨ꯫ ꯊꯧꯗꯣꯛ ꯑꯁꯤ ꯉꯔꯥꯡ ꯅꯨꯃꯤꯗꯥꯡ ꯃꯆꯟꯅꯨꯄꯤꯒ ꯗꯨꯀꯥꯟ ꯐꯝꯃꯤꯟꯅꯔꯝꯂꯕ ꯃꯇꯨꯡ ꯊꯣꯛꯈꯤꯕꯗꯒꯤ ꯑꯔꯤꯁꯀꯤ ꯐꯣꯟ ꯁ꯭ꯋꯤꯆ ꯑꯣꯐ ꯂꯩꯈꯤꯕꯅꯤ꯫ ꯃꯗꯨꯗꯒꯤ ꯊꯤꯕ ꯈꯪꯗꯕꯗꯒꯤ ꯅꯨꯃꯤꯗꯥꯡ ꯄꯨꯡ 8 ꯂꯣꯝ ꯇꯥꯕꯗ ꯃꯪ ꯃꯌꯥꯗ ꯃꯈꯣꯡ ꯃꯈꯨꯠ ꯑꯃꯗꯤ ꯃꯆꯤꯟ ꯄꯨꯜꯂꯒ ꯇꯥꯗꯨꯅ ꯂꯩꯔꯝꯕ ꯃꯤꯌꯥꯝꯅ ꯊꯦꯡꯅꯔꯛꯈꯤꯕꯅꯤ꯫ ꯊꯧꯗꯣꯛ ꯑꯁꯤ ꯊꯣꯛꯇ꯭ꯔꯤꯉꯩ ꯊꯥ ꯑꯁꯤꯒꯤ 2ꯗ ꯁꯛꯈꯪꯗꯕ ꯈꯔ ꯂꯥꯛꯂꯒ ꯑꯇꯣꯞꯄ ꯃꯤꯑꯣꯏꯗ ꯆꯦ ꯄꯤꯌꯨ ꯍꯥꯏꯅ ꯀꯤꯍꯜꯂꯝꯈꯤꯕ ꯂꯩꯈꯤ꯫ ꯇꯨꯡꯗ ꯖꯅꯋꯥꯔꯤ 9ꯒꯤ ꯅꯨꯃꯤꯗꯥꯡꯗ ꯁꯛꯈꯪꯗꯕꯁꯤꯡ ꯑꯗꯨ ꯑꯃꯨꯛ ꯂꯥꯛꯇꯨꯅ ꯃꯍꯥꯛꯀꯤ ꯃꯌꯨꯝꯗ ꯋꯥꯔꯤ ꯁꯥꯟꯅꯔꯕ ꯃꯇꯨꯡ ꯃꯌꯨꯝꯗꯒꯤ ꯂꯨꯄꯥ ꯂꯥꯈ 16 ꯂꯣꯝ ꯂꯧꯔꯒ ꯀꯅꯥꯃꯠꯇꯗ ꯍꯥꯏꯗꯣꯛꯄ ꯌꯥꯔꯣꯏ ꯑꯃꯗꯤ ꯃꯍꯥꯛꯀꯤ ꯃꯔꯤ ꯃꯇꯥ ꯑꯃꯒꯤ ꯃꯌꯨꯝꯗ ꯕꯣꯝ ꯊꯝꯖꯤꯟꯒꯗꯕꯅꯤ ꯍꯥꯏꯅꯁꯨ ꯀꯤꯍꯜꯂꯝꯈꯤ ꯍꯥꯏꯔꯤ꯫ ꯃꯗꯨꯒꯤ ꯃꯇꯨꯡꯗ ꯉꯔꯥꯡ ꯁꯛꯈꯪꯗꯕꯁꯤꯡ ꯑꯗꯨꯅ ꯑꯦꯔꯤꯁꯄꯨ ꯐꯥꯈ꯭ꯔꯒ ꯇꯝꯊꯤꯅ ꯐꯨꯔꯒ ꯁꯤꯔꯦ ꯍꯥꯏꯅ ꯍꯣꯟꯗꯣꯛꯂꯝꯈꯤꯕꯅꯤ꯫ ꯊꯧꯗꯣꯛ ꯑꯁꯤꯗ ꯆꯦꯟꯅꯕꯁꯤꯡ ꯂꯩꯉꯥꯛꯅ ꯐꯥꯗꯨꯅ ꯆꯩꯔꯥꯛ ꯄꯤꯌꯨ, ꯂꯣꯏꯅꯅ ꯊꯧꯗꯣꯛ ꯑꯃꯒꯤ ꯍꯧꯔꯛꯐꯝ ꯈꯪꯗ꯭ꯔꯤꯉꯩ ꯑꯃꯁꯨꯡ ꯀꯔꯤꯗꯒꯤ ꯊꯣꯛꯂꯛꯄꯅꯣ ꯍꯥꯏꯕ ꯈꯪꯗ꯭ꯔꯤꯉꯩ ꯑꯇꯣꯞꯄ ꯐꯨꯔꯨꯞꯇ ꯇꯥꯏꯅꯕ ꯇꯣꯛꯄꯤꯌꯨ ꯍꯥꯏꯅꯁꯨ ꯃꯍꯥꯛꯅ ꯐꯣꯡꯗꯣꯛꯈꯤ꯫ ꯃꯍꯥꯛꯅ ꯃꯈꯥ ꯇꯥꯅ ꯍꯥꯏ, ꯉꯔꯥꯡ ꯁꯤꯔꯦ ꯍꯥꯏꯗꯨꯅ ꯍꯣꯟꯗꯣꯛꯂꯝꯕꯒꯤ ꯊꯧꯑꯣꯡ ꯑꯁꯤ ꯁꯛꯈꯪꯗꯕꯁꯤꯡ ꯑꯗꯨꯅ ꯄꯥꯡꯊꯣꯛꯎ ꯍꯥꯏꯕ ꯄꯥꯡꯊꯣꯛꯂꯝꯗꯕꯗꯒꯤ ꯍꯥꯠꯅꯕ ꯍꯣꯠꯅꯔꯝꯕ ꯑꯣꯏꯔꯝꯒꯅꯤ꯫ ꯃꯁꯤꯗꯁꯨ ꯅꯠꯇꯅ ꯅꯨꯡꯁꯤ ꯆꯥꯟꯅꯅ ꯍꯤꯡꯃꯤꯟꯅꯔꯤꯕ ꯃꯤꯇꯩ ꯑꯃꯗꯤ ꯃꯤꯇꯩ ꯄꯥꯉꯜꯒꯤ ꯂꯣꯟꯅꯔꯤꯕ ꯃꯐꯝ ꯑꯁꯤꯗ ꯍꯣꯟꯗꯣꯛꯂꯝꯕꯁꯤꯅ ꯀꯝꯃꯨꯅꯦꯜ ꯏꯔꯥꯡ ꯊꯣꯛꯍꯟꯅꯅꯕ ꯁꯤꯟꯕꯅꯤ ꯍꯥꯏꯅ ꯂꯧꯏ꯫ ꯃꯁꯤꯗ ꯁꯣꯁꯤꯌꯦꯜ ꯃꯤꯗꯤꯌꯥꯅꯆꯤꯡꯕꯗ ꯊꯧꯗꯣꯛ ꯑꯁꯤ ꯀꯔꯝꯅ ꯊꯣꯛꯄꯅꯣ ꯈꯪꯗ꯭ꯔꯤꯉꯩ ꯏꯔꯥꯡ ꯊꯣꯛꯄ ꯌꯥꯕ ꯋꯥꯍꯩ ꯋꯥꯇꯥ ꯀꯌꯥ ꯐꯣꯡꯗꯣꯛꯅꯔꯛꯂꯤꯕꯁꯤ ꯈꯨꯗꯛꯇ ꯂꯦꯞꯄꯨ꯫ ꯃꯔꯝ ꯈꯪꯗ꯭ꯔꯤꯉꯩ ꯐꯨꯔꯨꯞ ꯑꯃꯗ ꯇꯥꯏꯁꯤꯟꯕꯒꯤ ꯊꯧꯑꯣꯡ ꯃꯈꯥ ꯇꯥꯅ ꯆꯠꯊꯕꯤꯒꯅꯨ꯫ ꯅꯥꯀꯜ ꯑꯃꯔꯣꯝꯗ ꯑꯔꯤꯁ ꯐꯨꯔꯒ ꯍꯨꯟꯗꯣꯛꯂꯝꯕꯒꯤ ꯊꯧꯗꯣꯛꯀ ꯃꯔꯤ ꯂꯩꯅꯕꯅꯤ ꯍꯥꯏꯗꯨꯅ ꯂꯩꯀꯥꯏ ꯑꯁꯤꯗ ꯂꯩꯕ ꯅꯍꯥ ꯑꯅꯤ ꯄꯨꯂꯤꯁꯅ ꯐꯥꯅꯕ ꯍꯣꯠꯅꯔꯛꯄ ꯑꯉꯛꯄ ꯄꯣꯛꯏ꯫ ꯊꯧꯗꯣꯛ ꯑꯗꯨꯒ ꯐꯥꯅꯕ ꯇꯥꯟꯅꯔꯤꯕ ꯃꯤꯑꯣꯏ ꯑꯅꯤ ꯑꯁꯤꯒ ꯀꯔꯤꯒꯨꯝꯕ ꯍꯤꯔꯝ ꯑꯃꯠꯇꯒ ꯃꯔꯤ ꯂꯩꯅꯗꯦ ꯍꯥꯏꯅꯁꯨ UMPCꯒꯤ ꯑꯦꯛꯖꯤꯀ꯭ꯌꯨꯇꯤꯚ ꯃꯦꯝꯕꯔ MD Ahmad ꯔꯖꯥꯅ ꯃꯈꯥ ꯇꯥꯅ ꯐꯣꯡꯗꯣꯛꯈꯤ꯫ ꯋꯥꯀꯠ ꯃꯤꯐꯝ ꯑꯗꯨꯗ ꯑꯆꯨꯝꯕ ꯑꯔꯥꯟ ꯄꯨꯊꯣꯛꯄꯤꯌꯨ, ꯃꯔꯥꯜ ꯂꯩꯇꯕ ꯃꯤꯑꯣꯏ ꯐꯨꯔꯝꯕ ꯌꯥꯅꯤꯡꯗꯦ, ꯊꯧꯗꯣꯛ ꯑꯁꯤꯗ ꯆꯦꯟꯅꯕꯁꯤꯡ ꯆꯩꯔꯥꯛ ꯄꯤꯌꯨ ꯍꯥꯏꯅ ꯊꯥꯕ ꯄ꯭ꯂꯦꯀꯥꯔꯗꯁꯤꯡꯁꯨ ꯁꯤꯖꯤꯟꯅꯈꯤ꯫ ꯑꯃꯔꯣꯝꯗꯅ MP ꯁꯅꯥꯖꯥꯎꯕꯅ ꯂꯥꯏ ꯍꯔꯥꯎꯕꯕꯨ ꯌꯨꯅꯦꯁꯀꯣꯒꯤ ꯀꯜꯆꯔꯦꯜ ꯍꯦꯔꯤꯇꯦꯖꯀꯤ ꯂꯤꯁꯇ ꯌꯧꯍꯟꯅꯅꯕ ꯇꯛꯁꯤꯟꯈ꯭ꯔꯦ꯫ ꯃꯅꯤꯄꯨꯔꯒꯤ ꯂꯥꯏ ꯍꯔꯥꯎꯕ ꯐꯦꯁꯇꯤꯚꯦꯜꯕꯨ ꯌꯨꯅꯦꯁꯀꯣꯒꯤ Intangible Cultural Heritage of Humanityꯒꯤ list ꯌꯧꯍꯟꯅꯅꯕ ꯁꯪꯒꯤꯠ ꯅꯥꯇꯛ ꯑꯦꯀꯥꯗꯃꯤꯅ ꯔꯤꯀꯃꯦꯟ ꯇꯧꯍꯟꯅꯅꯕ ꯔꯥꯖ꯭ꯌ ꯁꯚꯥꯒꯤ MP Maharaj ꯁꯅꯥꯖꯥꯎꯕ ꯂꯩꯁꯦꯝꯕꯅ Union Minister of Culture Gajendra Singh ꯁꯦꯈꯥꯋꯥꯠꯇ ꯆꯦꯔꯣꯜ ꯑꯃ ꯊꯥꯗꯨꯅ ꯇꯛꯁꯤꯟꯈ꯭ꯔꯦ꯫ ꯆꯦꯔꯣꯜ ꯑꯗꯨꯗ ꯃꯅꯤꯄꯨꯔꯒꯤ ꯂꯥꯏ ꯍꯔꯥꯎꯕ ꯍꯥꯏꯔꯤꯕ ꯐꯦꯁꯇꯤꯚꯦꯜ ꯑꯁꯤ ꯃꯤꯑꯣꯏꯕꯒꯤ ꯍꯧꯔꯛꯂꯣꯟ ꯑꯃꯗꯤ ꯃꯤꯑꯣꯏꯕꯒꯤ ꯁꯤꯚꯤꯂꯥꯏꯖꯦꯁꯟ ꯂꯥꯛꯄ ꯐꯥꯎꯕꯒꯤ ꯑꯣꯏꯕ ꯇꯣꯉꯥꯟ ꯇꯣꯉꯥꯟꯕ ꯇꯥꯡꯀꯛ ꯀꯌꯥ ꯃꯁꯛ ꯇꯥꯛꯂꯤꯕꯅꯤ꯫ ꯂꯥꯏ ꯍꯔꯥꯎꯕ ꯑꯁꯤ ꯃꯅꯤꯄꯨꯔ, ꯑꯁꯥꯝ, ꯇ꯭ꯔꯤꯄꯨꯔꯥ, ꯕꯪꯒ꯭ꯂꯥꯗꯦꯁ ꯑꯃꯗꯤ ꯃ꯭ꯌꯥꯟꯃꯥꯔꯗꯁꯨ ꯄꯥꯡꯊꯣꯛꯂꯤ꯫ ꯁꯝꯅ ꯍꯥꯏꯔꯕꯗ ꯃꯅꯤꯄꯨꯔꯤꯁꯤꯡꯅ ꯆꯍꯤ ꯈꯨꯗꯤꯡꯒꯤ ꯂꯥꯏ ꯍꯔꯥꯎꯕꯒꯤ ꯊꯧꯔꯝ ꯄꯥꯡꯊꯣꯛꯇꯨꯅ ꯂꯥꯛꯂꯤ꯫ ꯂꯥꯏ ꯍꯔꯥꯎꯕꯒꯤ ꯃꯔꯝꯗ ꯂꯨꯏ ꯂꯥꯏꯠꯐꯨꯠ ꯀꯧꯕ ꯁ꯭ꯀꯣꯂꯔ ꯑꯃꯅ ꯊꯤꯖꯤꯟꯗꯨꯅ Dance, ꯔꯤꯆꯨꯌꯦꯜ ꯑꯣꯐ ꯃꯅꯤꯄꯨꯔ, ꯏꯟꯗꯤꯌꯥ ꯀꯧꯕ ꯃꯃꯤꯡ ꯆꯠꯈꯤꯕ ꯂꯥꯏꯔꯤꯛ ꯑꯃ ꯀꯨꯝꯖꯥ ꯏꯪ 1958ꯗ ꯍꯣꯡ ꯀꯣꯡꯗ ꯐꯣꯡꯈꯤ ꯍꯥꯏꯅꯁꯨ ꯌꯨꯅꯤꯌꯟ ꯃꯤꯅꯤꯁꯇꯔꯒꯤ ꯄꯨꯛꯅꯤꯡ ꯆꯤꯡꯁꯤꯟꯈꯤ꯫ ꯆꯦꯔꯣꯜ ꯑꯗꯨꯅ ꯃꯈꯥ ꯇꯥꯔꯗꯨꯅ ꯂꯥꯏ ꯍꯔꯥꯎꯕ ꯊꯧꯔꯝꯕꯨ ꯌꯨꯅꯦꯁꯀꯣꯒꯤ Intangible Cultural Heritage of Humanityꯒꯤ list ꯌꯧꯍꯟꯅꯅꯕ ꯁꯪꯒꯤꯠ ꯅꯥꯇꯛ ꯑꯦꯀꯥꯗꯃꯤ ꯅ꯭ꯌꯨ ꯗꯤꯜꯂꯤꯅ ꯔꯤꯀꯃꯦꯟ ꯇꯧꯕꯤꯅꯕ ꯃꯅꯤꯄꯨꯔ ꯂꯩꯉꯥꯛꯅ Department of Art and Cultureꯒꯤ ꯈꯨꯠꯊꯥꯡꯗ ꯑꯄꯤꯕ ꯐꯣꯔꯃꯦꯠꯇ ꯂꯥꯏ ꯍꯔꯥꯎꯕꯒ ꯃꯔꯤ ꯂꯩꯅꯕ ꯁꯤꯅꯣꯞꯁꯤꯁ ꯌꯥꯎꯅ ꯄ꯭ꯔꯣꯄꯣꯖꯦꯜ ꯑꯃ ꯃꯃꯥꯡ ꯆꯍꯤ ꯏꯪ 2024ꯒꯤ ꯑꯣꯛꯇꯣꯕꯔ 15 ꯑꯦꯀꯥꯗꯃꯤ ꯑꯁꯤꯗ ꯄꯤꯁꯤꯟꯈ꯭ꯔꯦ ꯍꯥꯏꯅꯁꯨ ꯐꯣꯡꯗꯣꯔꯛꯂꯤ꯫ ꯃꯔꯝ ꯑꯁꯤꯅ ꯁꯪꯒꯤꯠ ꯅꯥꯇꯛ ꯑꯦꯀꯥꯗꯃꯤꯗ ꯔꯤꯀꯃꯦꯟ ꯇꯧꯕꯤꯅꯕ ꯋꯥꯐꯝ ꯊꯝꯕꯤꯅꯕ ꯌꯨꯅꯤꯌꯟ ꯀꯜꯆꯔ ꯃꯤꯅꯤꯁꯇꯔ ꯈꯛ ꯒꯖꯦꯟꯗ꯭ꯔ ꯁꯤꯡꯍ ꯁꯦꯈꯥꯋꯠꯇ MP Maharaj ꯁꯅꯥꯖꯥꯎꯕ ꯂꯩꯁꯦꯝꯕꯅ ꯄꯨꯛꯅꯤꯡ ꯆꯤꯡꯁꯤꯟꯈꯤ꯫ ꯅꯤꯡꯁꯤꯡꯕ ꯌꯥꯕꯗꯤ ꯂꯥꯏ ꯍꯔꯥꯎꯕ ꯐꯦꯁꯇꯤꯚꯦꯜꯕꯨ ꯌꯨꯅꯦꯁꯀꯣ ꯑꯃꯁꯨꯡ ꯁꯪꯒꯤꯠ ꯅꯥꯇꯛ ꯑꯦꯀꯥꯗꯃꯤꯒꯤ ꯍꯦꯔꯤꯇꯦꯖ ꯂꯤꯁꯇ ꯌꯧꯍꯟꯅꯅꯕ ꯀꯃꯤꯇꯤ ꯑꯃꯁꯨ ꯁꯦꯝꯈ꯭ꯔꯕꯅꯤ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯉꯁꯤ ꯅꯨꯃꯤꯗꯥꯡ ꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏꯄꯥꯎꯁꯤꯡ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯔꯤ꯫ ꯑꯍꯥꯟꯕꯗ, ꯔꯤꯄꯕ꯭ꯂꯤꯀꯥꯟ ꯗꯣꯅꯥꯜꯗ ꯇ꯭ꯔꯝꯞ ꯌꯨꯅꯥꯏꯇꯦꯗ ꯁ꯭ꯇꯦꯠꯀꯤ 47ꯁꯨꯕ ꯄ꯭ꯔꯁꯤꯗꯦꯟꯠ ꯑꯣꯏꯅ ꯍꯌꯦꯡ ꯋꯥꯁꯛ ꯂꯧꯔꯒꯅꯤ꯫ ꯄꯥꯎꯖꯦꯜ ꯅ꯭ꯌꯨꯁ ꯁꯔꯚꯤꯁꯇꯒꯤ ꯊꯝꯖꯔꯤ꯫ ꯔꯤꯄꯕ꯭ꯂꯤꯀꯥꯟ ꯗꯣꯅꯥꯜꯗ ꯇ꯭ꯔꯝꯞꯅ ꯑꯃꯦꯔꯤꯀꯥꯟ ꯄ꯭ꯔꯁꯤꯗꯦꯟꯠ ꯏꯂꯦꯛꯁꯟ ꯃꯥꯏ ꯄꯥꯛꯈ꯭ꯔꯕ ꯃꯇꯨꯡ ꯍꯌꯦꯡ ꯖꯅꯋꯥꯔꯤ ꯇꯥꯡ 20ꯗ ꯌꯨꯅꯥꯏꯇꯦꯗ ꯁ꯭ꯇꯦꯠ ꯑꯣꯐ ꯑꯃꯦꯔꯤꯀꯥꯒꯤ 47ꯂꯛꯁꯨꯕ ꯄ꯭ꯔꯁꯤꯗꯦꯟꯠ ꯑꯣꯏꯅ ꯋꯥꯁꯛ ꯂꯧꯔꯒꯅꯤ꯫ ꯑꯦꯖꯦꯟꯁꯤꯒꯤ ꯄꯥꯎꯅ ꯍꯥꯏ, ꯗꯣꯅꯥꯜꯗ ꯇ꯭ꯔꯝꯞꯄꯨ ꯄ꯭ꯔꯁꯤꯗꯦꯟꯠ ꯑꯣꯏꯅ ꯋꯥꯁꯛ ꯂꯧꯕꯒꯤ ꯊꯧꯔꯝ ꯑꯁꯤꯗ ꯃꯥꯂꯦꯝꯒꯤ ꯂꯩꯕꯥꯛ ꯀꯌꯥꯗꯒꯤ ꯂꯥꯛꯄ ꯂꯨꯆꯤꯡꯕꯁꯤꯡ ꯌꯥꯎꯅ ꯃꯔꯨꯑꯣꯏꯕ ꯃꯤꯑꯣꯏꯁꯤꯡ ꯁꯔꯨꯛ ꯌꯥꯒꯗꯧꯔꯤ꯫ ꯋꯥꯁꯛ ꯂꯧꯕꯒꯤ ꯊꯧꯔꯝ ꯑꯁꯤ ꯋꯥꯁꯤꯡꯇꯟ DCꯗ ꯂꯩꯕ US capital ꯕꯤꯜꯗꯤꯡꯗ ꯍꯌꯦꯡ ꯅꯨꯃꯤꯠ ꯌꯨꯡꯕ ꯃꯇꯨꯡꯗ ꯄꯥꯡꯊꯣꯛꯀꯅꯤ ꯍꯥꯏꯔꯤ꯫ ꯊꯧꯔꯝ ꯑꯁꯤꯒ ꯃꯔꯤ ꯂꯩꯅꯅ ꯑꯣꯊꯣꯔꯤꯇꯤꯅ ꯂꯩꯕꯥꯛ ꯀꯌꯥꯒꯤ ꯂꯨꯆꯤꯡꯕꯁꯤꯡꯗ ꯆꯦꯄꯥꯎ ꯊꯥꯈ꯭ꯔꯦ ꯍꯥꯏꯔꯤ꯫ ꯃꯁꯤꯗ ꯅꯠꯇꯅ ꯇꯣꯉꯥꯟ ꯇꯣꯉꯥꯟꯕ ꯏꯟꯗꯁꯇ꯭ꯔꯤꯒꯤ ꯃꯤꯑꯣꯏꯁꯤꯡꯅ ꯋꯥꯁꯛ ꯂꯧꯕꯒꯤ ꯊꯧꯔꯝ ꯑꯁꯤꯗ VIPꯒꯤ ꯈꯨꯗꯣꯡꯆꯥꯕ ꯂꯧꯗꯨꯅ ꯗꯣꯅꯥꯜꯗ ꯇ꯭ꯔꯝꯞꯀꯤ ꯑꯅꯧꯕ ꯑꯦꯗꯃꯤꯅꯤꯁꯇ꯭ꯔꯦꯁꯟꯒ ꯍꯦꯟꯅ ꯑꯐꯕ ꯃꯔꯤ ꯊꯝꯅꯕ ꯍꯣꯠꯅꯒꯗꯧꯔꯤ꯫ ꯊꯧꯔꯝ ꯑꯁꯤꯒꯤ ꯁꯔꯨꯛ ꯌꯥꯅꯕ ꯆꯦꯄꯥꯎ ꯄꯤꯈꯤꯕ ꯂꯨꯆꯤꯡꯕꯁꯤꯡꯒꯤ ꯃꯅꯨꯡꯗ ꯆꯩꯅꯥꯒꯤ ꯄ꯭ꯔꯁꯤꯗꯦꯟꯠ ꯖꯤ ꯖꯤꯟꯄꯤꯡ, ꯍꯪꯒꯦꯔꯤꯒꯤ ꯄ꯭ꯔꯥꯏꯝ ꯃꯤꯅꯤꯁꯇꯔ ꯚꯤꯛꯇꯔ ꯑꯣꯔꯕꯥꯟ, ꯏꯇꯥꯂꯤꯒꯤ ꯄ꯭ꯔꯥꯏꯝ ꯃꯤꯅꯤꯁꯇꯔ ꯖꯣꯔꯖꯤꯌꯥ ꯃꯦꯂꯣꯅꯤ, ꯑꯥꯔꯖꯦꯟꯇꯤꯅꯥꯒꯤ ꯄ꯭ꯔꯁꯤꯗꯦꯟꯠ ꯖꯥꯕꯤꯔ ꯃꯤꯂꯦ, ꯖꯄꯥꯟꯒꯤ ꯐꯣꯔꯦꯟ ꯃꯤꯅꯤꯁꯇꯔ ꯇꯦꯀꯦꯁꯤ ꯏꯔꯥꯌꯥ, ꯏꯟꯗꯤꯌꯥꯒꯤ ꯐꯣꯔꯦꯟ ꯃꯤꯅꯤꯁꯇꯔ S ꯖꯌꯁꯪꯀꯔ, ꯕ꯭ꯔꯥꯖꯤꯜꯒꯤ ꯍꯥꯟꯅꯒꯤ ꯄ꯭ꯔꯁꯤꯗꯦꯟꯠ ꯖꯦꯔ ꯕꯣꯜꯁꯣꯅꯥꯔꯥ ꯑꯃꯗꯤ ꯑꯦꯜ ꯁꯥꯜꯕꯥꯗꯣꯔꯒꯤ ꯄ꯭ꯔꯁꯤꯗꯦꯟꯠ ꯅꯥꯌꯤꯕ ꯕꯨꯀꯦꯂꯦꯅꯆꯤꯡꯕ ꯌꯥꯎꯔꯤ꯫ ꯅꯤꯡꯁꯤꯡꯕ ꯌꯥꯏ, ꯃꯃꯥꯡ ꯆꯍꯤꯒꯤ ꯅꯕꯦꯝꯕꯔ ꯊꯥꯗ ꯄꯥꯡꯊꯣꯛꯈꯤꯕ US presidential ꯏꯂꯦꯛꯁꯟꯗ ꯖꯣ ꯕꯥꯏꯗꯦꯟ ꯂꯩꯉꯥꯛꯀꯤ ꯚꯥꯏꯁ ꯄ꯭ꯔꯁꯤꯗꯦꯟꯠ ꯑꯣꯏꯅ ꯊꯧ ꯄꯨꯈꯤꯕꯤ ꯀꯃꯂꯥ ꯍꯦꯔꯤꯁꯀ ꯑꯀꯟꯕ ꯃꯑꯣꯡꯗ ꯂꯝꯕꯥ ꯇꯧꯗꯨꯅ ꯄ꯭ꯔꯁꯤꯗꯦꯟꯁꯤꯌꯦꯜ ꯏꯂꯦꯛꯁꯟ ꯑꯗꯨ ꯄꯥꯡꯊꯣꯛꯈꯤꯕꯅꯤ꯫ ꯏꯂꯦꯛꯁꯟ ꯑꯗꯨꯗ ꯔꯤꯄꯕ꯭ꯂꯤꯀꯟ ꯀꯦꯟꯗꯤꯗꯦꯠ ꯑꯃꯁꯨꯡ USꯀꯤ ꯍꯥꯟꯅꯒꯤ ꯄ꯭ꯔꯁꯤꯗꯦꯟꯠ ꯑꯣꯏꯔꯝꯕ ꯗꯣꯅꯥꯜꯗ ꯇ꯭ꯔꯝꯞꯅ ꯌꯥꯝꯅ ꯆꯥꯎꯅ ꯃꯥꯏ ꯄꯥꯛꯇꯨꯅ ꯄ꯭ꯔꯁꯤꯗꯦꯟꯠ ꯏꯂꯦꯛꯁꯟ ꯑꯗꯨ ꯀꯥꯔꯛꯈꯤ꯫ ꯃꯁꯤꯒꯤ ꯃꯇꯨꯡ ꯇꯥꯔꯛꯄꯗ USꯀꯤ ꯔꯨꯜꯁ ꯑꯦꯟ ꯔꯤꯒꯨꯂꯦꯁꯟ ꯃꯇꯨꯡ ꯏꯟꯅ ꯃꯍꯥꯛꯅ ꯚꯣꯠ ꯀꯥꯔꯕꯁꯨ ꯖꯣ ꯕꯥꯏꯗꯦꯟꯒꯤ ꯄ꯭ꯔꯁꯤꯗꯦꯟꯁꯤꯌꯦꯜ ꯇꯥꯔꯝ ꯂꯣꯏꯗꯕꯅ ꯃꯔꯝ ꯑꯣꯏꯗꯨꯅ ꯗꯣꯅꯥꯜꯗ ꯇ꯭ꯔꯝꯞꯀꯤ ꯄ꯭ꯔꯁꯤꯗꯦꯟꯠ ꯑꯣꯏꯅ ꯋꯥꯁꯛ ꯂꯧꯕꯒꯤ ꯅꯨꯃꯤꯠ ꯑꯁꯤ ꯃꯇꯝ ꯈꯔ ꯊꯤꯟꯊꯗꯨꯅ ꯂꯥꯛꯈꯤꯕꯒ ꯂꯣꯏꯅꯅ ꯖꯣ ꯕꯥꯏꯗꯦꯟ ꯀꯣꯂꯦꯖ ꯍꯦꯟꯅ ꯄ꯭ꯔꯁꯤꯗꯦꯟꯁꯤꯌꯦꯜ ꯇꯥꯔꯝ ꯑꯁꯤ ꯂꯣꯏꯈꯤꯕꯒ ꯂꯣꯏꯅꯅ ꯗꯣꯅꯥꯜꯗ ꯇ꯭ꯔꯝꯞ ꯍꯌꯦꯡ US ꯀꯦꯄꯤꯇꯣꯜꯗ ꯏꯖꯔꯦꯜ ꯑꯃꯁꯨꯡ ꯀꯦꯟꯗ꯭ꯔꯒꯤ ꯃꯅꯨꯡꯗ ꯂꯩꯔꯤꯕ ꯃꯤꯌꯥꯝꯅ ꯇꯧꯅꯔꯕ